ꯍꯦꯜꯂꯣ ꯃꯌꯥꯝ, ꯉꯁꯤ ꯑꯩꯒꯤ ꯕ꯭ꯂꯣꯒꯁꯦ ꯀꯩ ꯑꯣꯏꯅꯤ? ꯑꯩꯈꯣꯏꯅ, ꯑꯩ ꯍꯥꯟꯅ ꯀꯨꯏꯔꯦꯅ ꯁꯤꯕꯔꯥꯇ꯭ꯔꯤꯗꯤ ꯂꯣꯏꯈꯤꯕ, ꯑꯗꯣ ꯁꯤꯕꯔꯥꯇ꯭ꯔꯤꯁꯦ ꯐꯦꯕ꯭ꯔꯨꯋꯥꯔꯤꯒꯤꯅꯦ 26ꯇꯅꯤꯅ, ꯑꯗꯨꯗꯒꯤ ꯑꯩꯈꯣꯏ ꯐꯦꯕ꯭ꯔꯨꯋꯥꯔꯤꯒꯤ ꯑꯃ ꯑꯃ ꯁꯨꯝ ꯂꯨꯍꯣꯡꯕꯒꯤ ꯀꯩ ꯀꯩ ꯕ꯭ꯂꯣꯒ ꯊꯥꯒꯠꯂꯦ, ꯑꯃ ꯑꯃ ꯇꯧꯕꯗ ꯑꯩ ꯁꯤꯕꯔꯥꯇ꯭ꯔꯤꯒꯤꯁꯤꯁꯨ ꯇꯣꯉꯥꯟꯅ ꯕ꯭ꯂꯣꯒ ꯑꯃ ꯊꯥꯒꯠꯀꯦꯅ ꯈꯟꯈꯤꯕꯅꯦꯕ꯫ ꯑꯗꯣ ꯍꯧꯖꯤꯛ ꯑꯩ ꯁꯤꯕꯔꯥꯇ꯭ꯔꯤꯒꯤꯁꯨ ꯌꯦꯡꯃꯤꯟꯅꯁꯤ, ꯑꯗꯨꯒ ꯑꯩꯈꯣꯏ ꯀꯩꯅꯣ, ꯀꯩ ꯍꯥꯏ, ꯑꯩꯈꯣꯏ ꯁꯤꯒꯤ ꯑꯁꯥꯝꯗꯗꯤꯅꯦ ꯕꯤꯍꯨꯒꯤ ꯌꯧꯁꯜꯂꯛꯑꯦꯕ, ꯑꯩꯈꯣꯏ ꯕꯣꯍꯥꯛꯀꯤ ꯕꯤꯍꯨ ꯍꯥꯏꯇꯥꯔꯦ ꯁꯤꯁꯦ, 14, 15ꯗ ꯍꯧꯔꯅꯤ ꯁ꯭ꯇꯥꯔꯠ ꯕꯤꯍꯨ ꯍꯥꯏꯁꯦ꯫ ꯑꯗꯨꯒꯤ ꯕꯤꯍꯨꯒꯤ ꯕꯖꯥꯔꯁꯦ ꯃꯤꯁꯦ ꯑꯦꯛꯗꯝ, ꯃꯤꯁꯦ ꯌꯥꯝꯅ ꯚꯤꯔ ꯑꯣꯏꯌꯦꯕ, ꯍꯥꯏꯗꯤ ꯃꯤ ꯌꯥꯝ ꯆꯤꯜꯂꯤꯑꯕ꯫ ꯑꯩꯈꯣꯏꯁꯦ ꯕꯤꯍꯨꯒꯤ ꯕꯖꯥꯔ ꯇꯧꯕꯅꯤꯅ, ꯑꯗꯣ ꯑꯩꯈꯣꯏꯗꯤ ꯀꯩꯗꯧꯅꯤ, ꯕꯤꯍꯨꯒꯤ ꯕꯖꯥꯔꯁꯦ ꯑꯁꯥꯝꯗ ꯂꯩꯕꯅꯤꯅ ꯑꯩꯈꯣꯏꯁꯨ ꯕꯤꯍꯨꯒꯤ ꯕꯖꯥꯔꯁꯦ ꯇꯧꯔꯦ꯫ ꯇꯧꯔꯒ ꯀꯥꯏꯗ ꯇꯧꯔꯤ ꯈꯪꯕ꯭ꯔꯥ? ꯑꯩꯈꯣꯏꯗꯤ ꯃꯤꯇꯩꯒꯤ ꯗꯨꯀꯥꯟꯗ ꯇꯧꯔꯤ ꯃꯌꯥꯝ꯫ ꯑꯗꯣ ꯁꯤꯒꯤ ꯉꯁꯤꯁꯦꯅꯦ ꯆꯠꯇꯣꯏꯁꯤꯅ ꯑꯦꯛꯗꯝ ꯈ꯭ꯋꯥꯏꯗꯒꯤ ꯄꯨꯔꯥꯅꯥ ꯍꯥꯏꯇꯥꯔꯦ, ꯃꯅꯤꯄꯨꯔꯤ ꯕꯁꯇꯤꯗ ꯂꯩꯕ ꯈ꯭ꯋꯥꯏꯗꯒꯤ ꯑꯂꯤꯕ ꯊꯥꯏꯅꯗꯒꯤ ꯂꯩꯔꯛꯄ ꯀꯩꯅꯣ ꯀꯧꯔꯤ, ꯃꯤꯇꯩꯒꯤ ꯗꯨꯀꯥꯟꯅꯤ꯫ ꯑꯗꯣ ꯂꯥꯏꯒꯤ ꯐꯤ ꯑꯩꯈꯣꯏ ꯂꯩꯗꯅ, ꯂꯥꯏꯅꯤꯡꯊꯧ, ꯂꯩꯃꯔꯦꯟ, ꯏꯄꯨꯊꯧ, ꯀꯔꯤ ꯀꯔꯤ ꯃꯌꯥꯝ ꯂꯥꯏꯒꯤ ꯐꯤꯔꯣꯟꯁꯤꯡꯗꯣ, ꯁꯦꯠꯁꯤꯡꯗꯣ ꯂꯣꯏ ꯐꯪꯉꯤ, ꯑꯉꯥꯡꯒꯤꯁꯨ ꯀꯩꯁꯨ ꯂꯣꯏ ꯐꯪꯉꯤ꯫ ꯑꯗꯨꯒ ꯈꯣꯡꯖꯤ ꯀꯔꯤ ꯀꯔꯤ ꯃꯅꯤ ꯃꯤꯇꯩꯒꯤ ꯄꯣꯠ ꯂꯣꯏ, ꯗꯦꯀꯣꯔꯦꯁꯟꯒꯤꯁꯨ ꯃꯌꯥꯝ ꯑꯃ ꯄꯣꯠ ꯐꯪꯉꯤ꯫ ꯑꯗꯨꯒꯤ ꯗꯨꯀꯥꯟꯗꯨꯒ ꯃꯤꯇꯩꯒꯤ ꯐꯅꯦꯛ ꯐꯤꯗꯣꯡ ꯍꯧꯖꯤꯛꯀꯤ ꯂꯦꯇꯦꯁ ꯀꯔꯤ ꯀꯔꯤ ꯆꯠꯅꯔꯤ ꯌꯦꯡꯃꯤꯟꯅꯔꯁꯤ꯫ ꯑꯗꯨꯒ ꯑꯩ ꯌꯦꯡꯍꯜꯂꯛꯀꯦꯀꯣ ꯑꯩꯈꯣꯏ ꯕꯤꯍꯨꯒꯤ ꯕꯖꯥꯔꯁꯦ꯫ ꯍꯧꯖꯤꯛ ꯃꯤꯇꯩ ꯗꯨꯀꯥꯟ, ꯒꯨꯂꯥꯞ ꯁ꯭ꯇꯣꯔꯗꯩ ꯇꯧꯕꯁꯦ꯫ ꯃꯌꯥꯝ ꯌꯦꯡꯁꯤ, ꯃꯥꯏ ꯗꯨꯀꯥꯟꯁꯦ ꯀꯌꯥꯝ ꯆꯥꯎꯔꯤ, ꯄꯣꯠ ꯆꯩ ꯀꯩ ꯀꯩ ꯁꯨꯅꯕꯒꯤ ꯂꯩ ꯍꯥꯏꯗꯣ ꯌꯦꯡꯃꯤꯟꯅꯁꯤꯀꯣ꯫ ꯃꯌꯥꯝ ꯑꯃꯗꯤ ꯀꯣꯏꯔꯦꯅ, ꯃꯌꯥꯝ ꯑꯃ ꯗꯨꯀꯥꯟꯗ, ꯑꯗꯨꯒ ꯗꯨꯀꯥꯟ ꯍꯥꯏꯗꯤ ꯍꯧꯖꯤꯛ ꯃꯅꯤꯄꯨꯔꯤ ꯍꯦꯟꯂꯨꯝꯅꯤ꯫ ꯑꯗꯨꯒ ꯃꯌꯥꯝ ꯑꯃ ꯆꯠꯂꯦ꯫ ꯆꯠꯄꯗ ꯍꯧꯖꯤꯛ ꯒꯨꯂꯥꯞ ꯁ꯭ꯇꯣꯔꯁꯤꯗ ꯍꯥꯟꯅꯗꯤ ꯀꯨꯏꯔꯦꯅꯦ, ꯑꯗꯨꯒꯗꯤ ꯆꯠꯈ꯭ꯔꯦꯕ꯫ ꯑꯗꯣ ꯍꯧꯖꯤꯛ ꯑꯩ ꯀꯩꯅꯣ, ꯃꯥꯅꯦ, ꯑꯃꯨꯛꯐꯥꯎ ꯆꯪꯅ ꯐꯤꯔꯣꯟ ꯂꯩꯗ꯭ꯔꯤꯑꯕ꯫ ꯑꯗꯣ ꯉꯁꯤꯅ ꯐꯥꯔꯁ ꯇꯥꯏꯝꯅꯤ꯫ ꯌꯦꯡꯃꯤꯟꯅꯁꯤꯀꯣ ꯃꯌꯥꯝ꯫ ꯑꯗꯨꯒ ꯂꯣꯏꯅꯅ ꯀꯩ ꯍꯥꯏꯇꯥꯔꯦ, ꯑꯩꯈꯣꯏ ꯃꯅꯥꯛꯀꯤ ꯃꯅꯥꯛꯇ ꯍꯧꯖꯤꯛꯀꯤ ꯒꯨꯂꯥꯞ ꯁ꯭ꯇꯣꯔꯁꯤꯒꯤ ꯃꯅꯥꯛꯇꯅꯦ ꯃꯅꯤꯄꯨꯔ ꯃꯊꯦꯜ ꯍꯥꯏꯅ ꯂꯩ꯫ ꯑꯗꯨꯒ ꯃꯤꯇꯩꯒꯤ ꯑꯆꯥꯄꯣꯠꯅꯦ, ꯑꯩꯈꯣꯏꯒꯤ ꯂꯣꯏ ꯁꯨꯅ ꯂꯩ, ꯀꯛꯆꯤꯡ ꯕꯣꯔꯥꯗꯒꯤ ꯃꯤꯇꯩ, ꯑꯩ ꯑꯃꯨꯛꯈꯛ ꯌꯦꯡꯍꯟꯈ꯭ꯔꯕꯅꯤ꯫ ꯃꯨꯔꯤ, ꯃꯨꯔꯤ ꯅꯠꯇ꯭ꯔꯒ ꯆꯥꯛꯍꯧꯒꯤꯅꯦ ꯂꯗꯨꯗꯣ, ꯆꯥꯛꯍꯧ ꯀꯕꯣꯛꯀꯤ ꯂꯗꯨ, ꯆꯥꯛꯍꯧꯒꯤ ꯂꯗꯨ, ꯆꯥꯛꯍꯧ ꯃꯨꯕꯤꯒꯤꯁꯨ, ꯆꯨꯝꯅꯒꯤ ꯆꯥꯛꯍꯧꯒꯤꯁꯨ, ꯂꯗꯨꯗꯣ ꯌꯣꯜꯂꯦꯕ, ꯃꯩꯇꯩꯒꯤ ꯑꯆꯥꯄꯣꯠ ꯍꯥꯏꯗꯣ꯫ ꯑꯗꯨꯗꯣ, ꯑꯗꯨꯁꯨ ꯑꯩꯈꯣꯏꯅ ꯂꯩꯔꯛꯄꯒꯤ ꯃꯇꯝꯗꯨꯒꯗꯤ ꯚꯤꯗꯤꯑꯣ ꯇꯧꯍꯧꯗꯦꯀꯣ꯫ ꯌꯨꯝꯗ ꯄꯨꯔꯛꯑꯒ ꯑꯩꯅ ꯃꯌꯥꯝꯗ ꯁꯨꯝ ꯌꯦꯡꯍꯟꯕꯅꯦ, ꯁꯤꯌꯔ ꯇꯧꯔꯤꯗꯣ꯫ ꯃꯩꯇꯩꯒꯤ ꯑꯆꯥꯄꯣꯠꯇꯨꯁꯨ ꯐꯪꯉꯦ, ꯑꯩꯈꯣꯏꯗꯤ ꯌꯥꯝ ꯍꯔꯥꯎꯔꯦ꯫ ꯑꯗꯣ ꯌꯦꯡꯃꯤꯟꯅꯁꯤꯀꯣ ꯃꯌꯥꯝ, ꯑꯩꯒꯤ ꯕ꯭ꯂꯣꯒꯁꯦ ꯃꯊꯪ ꯃꯊꯪ ꯁꯨꯝ ꯌꯦꯡꯃꯤꯟꯅꯔꯁꯤ꯫ ꯃꯩꯇꯩꯒꯤ ꯑꯆꯥꯄꯣꯠꯇ ꯁꯨꯃꯥꯏꯅ ꯌꯣꯜꯂꯛꯄꯁꯦ ꯃꯅꯤꯄꯨꯔ ꯃꯊꯦꯜꯗ ꯑꯩꯗꯤ ꯌꯥꯝ ꯍꯔꯥꯎꯔꯦ꯫ ꯑꯩꯈꯣꯏ ꯑꯁꯥꯃꯤꯁꯀꯤꯗꯤ ꯁꯤ ꯆꯥꯏꯅ ꯑꯩꯈꯣꯏꯗꯤ, ꯃꯣꯏꯗꯨꯁꯨ ꯆꯦꯡ ꯇꯧꯕꯅꯦ ꯄꯤꯊꯥ ꯑꯗꯣ, ꯑꯗꯨꯁꯨ ꯂꯩ, ꯑꯗꯨꯁꯨ ꯑꯩꯈꯣꯏ ꯆꯥꯕ ꯐꯪꯉꯦ ꯁꯤꯒ ꯑꯁꯥꯝꯗ ꯂꯩꯔꯕꯅꯤꯅ꯫ ꯑꯗꯣ ꯒꯨꯍꯥꯇꯤꯗ ꯂꯩꯕꯒꯤ ꯕꯦꯅꯤꯐꯤꯠ ꯍꯥꯏꯕꯨ, ꯀꯥꯟꯅꯕ ꯍꯥꯏꯕꯨ, ꯑꯩꯈꯣꯏ ꯃꯤꯇꯩꯒꯤ ꯑꯆꯥꯄꯣꯠꯁꯤꯁꯨ ꯃꯅꯤꯄꯨꯔ ꯃꯊꯦꯜꯁꯤꯒꯒꯤ ꯂꯣꯏ ꯐꯪꯉꯤ꯫ ꯍꯥꯏꯗꯤ ꯑꯇꯣꯞ ꯑꯇꯣꯞꯄꯁꯨ ꯂꯩꯔꯝꯕ ꯌꯥꯏ, ꯑꯩꯅ ꯐꯪꯅꯔꯨꯕꯗ ꯃꯤꯇꯩꯒꯤ ꯑꯆꯥꯄꯣꯠ ꯁꯨꯅꯕꯒꯤ ꯂꯣꯏ ꯌꯣꯜꯂꯤ꯫ ꯀꯛꯆꯤꯡ ꯕꯣꯔꯥ ꯌꯥꯝꯅ ꯐꯦꯃꯁ ꯑꯣꯏꯔꯝꯃꯤ ꯍꯥꯟꯅ, ꯑꯩ ꯂꯩꯅ ꯆꯥꯈ꯭ꯔꯦ꯫ ꯍꯧꯖꯤꯛꯇꯤ ꯑꯆꯝꯕ, ꯍꯧꯖꯤꯛꯀꯤ ꯀꯩꯅꯣꯗꯣ, ꯕꯣꯔꯤꯒ, ꯑꯗꯣ ꯀꯩ ꯍꯥꯏ, ꯍꯧꯖꯤꯛ ꯀꯕꯣꯛꯀꯤ ꯂꯗꯨꯗꯣ, ꯑꯗꯨꯒꯗꯣ, ꯆꯥꯛꯍꯥꯎ ꯀꯕꯣꯛꯀꯤ ꯂꯗꯨꯒꯗꯣ ꯌꯦꯡꯃꯤꯟꯅꯁꯤꯀꯣ ꯃꯌꯥꯝ꯫ ꯑꯁꯤ ꯑꯩꯈꯣꯏꯒꯤ ꯅꯟꯗꯤꯅꯤ꯫ ꯑꯩꯈꯣꯏ ꯉꯁꯤ ꯁꯤꯕꯔꯥꯇ꯭ꯔꯤꯗ ꯅꯟꯗꯤꯁꯦ ꯒꯤꯐ ꯄꯤꯗꯣꯏꯅꯤ ꯃꯍꯥꯗꯦꯕꯇ꯫ কেইটালৈকে আছে পূজা? এতে গন্ধপুষ্পে বিষ্ণুদেবতায় মিষ্টান্ন নৈবেদ্যায় নমঃ। মিষ্টান্ন নৈবেদ্য। পরমান্ন নৈবেদ্যায় নমঃ। नामानि कृत्वा अभिवदन्यदास्ते। धाता पुरस्तात् प्रजातः चक्रप्रविद्वान् पुरुषः तमेवं विद्वानमृत इह भवति। विद्यते यज्ञेन यज्ञमयजन्त देवाः। तानि धर्माणि प्रथमान्यासन् तेषां महिमानश्च जन्मे यत्र पूर्वे काव्या सन्ति देवाः। ꯍꯦꯜꯂꯣ, ꯌꯥꯎ꯫ ꯑꯩ ꯍꯧꯖꯤꯛ ꯑꯅꯧꯕ ꯃꯩꯇꯩ ꯗꯨꯀꯥꯟ, ꯑꯅꯧꯕ ꯅꯠꯇꯦ, ꯌꯥꯝ ꯄꯨꯔꯥꯅꯥꯅꯦ, ꯊꯥꯏꯅꯗꯒꯤ ꯂꯩꯔꯛꯄꯅꯤ꯫ ꯃꯩꯇꯩ ꯈꯨꯜꯂꯛꯇꯅꯤ ꯁꯤꯁꯦ꯫ ꯁꯤ ꯒꯨꯂꯥꯕꯤ ꯁ꯭ꯇꯣꯔ ꯍꯥꯏ꯫ ꯉꯁꯤ ꯁꯤꯗ ꯑꯃꯨꯛ ꯂꯥꯛꯑꯦ꯫ ꯀꯂꯔ ꯐꯖꯕ ꯑꯃꯈꯛ ꯂꯩꯌꯦ꯫ ꯖꯤꯍꯨꯒꯤ ꯕꯖꯥꯔ ꯍꯥꯏꯗꯣ, ꯑꯩꯈꯣꯏꯗꯤ ꯁꯖꯤꯕꯨꯒꯤ ꯕꯖꯥꯔ ꯇꯧꯕꯗꯣ꯫ ꯁꯤꯁꯦ ꯌꯦꯡꯉꯨ, ꯃꯩꯇꯩꯒꯤ ꯀꯌꯥꯝ ꯐꯖ ꯐꯖꯕ ꯂꯩ꯫ ꯁꯤꯁꯨ, ꯁꯤꯒꯨꯝꯕꯁꯨ ꯌꯣꯜꯂꯤ꯫ ꯇꯣꯞ ꯃꯌꯥꯝ ꯑꯃ ꯌꯣꯜꯂꯤ ꯁꯤꯒꯨꯝꯕ꯫ ꯁꯤꯁꯤ ꯌꯦꯡꯉꯨꯁꯦ, ꯐꯖꯗ꯭ꯔꯥ ꯌꯦꯡꯉꯨꯁꯦ꯫ ꯅꯨꯄꯤ ꯃꯆꯥꯒꯤ꯫ ꯑꯗꯣ ꯁꯣꯝ ꯁꯥꯏꯗꯇꯁꯨ ꯌꯦꯡꯉꯨ, ꯃꯩꯇꯩꯒꯤ ꯐꯤ ꯉꯥꯛꯇꯅꯤ ꯌꯣꯜꯂꯤꯁꯦ꯫ ꯁꯤꯁꯨ ꯌꯥꯝ ꯅꯨꯡꯉꯥꯏꯔꯦ ꯑꯩꯗꯤ꯫ ꯁꯤꯁꯦ ꯌꯦꯡꯉꯨꯁꯦ ꯃꯌꯥꯝ꯫ ꯀꯔꯤ ꯈꯟꯒꯅꯤ? ꯃꯩꯇꯩꯒꯤ ꯐꯤ ꯉꯥꯛꯇꯅꯤ ꯁꯦ꯫ ꯃꯩꯇꯩꯒꯤ ꯐꯤ ꯑꯩ ꯌꯥꯝ ꯄꯥꯝꯃꯦ꯫ ꯁꯤꯁꯦ ꯉꯥꯎꯔꯦ ꯑꯩꯗꯤ꯫ ꯃꯩꯇꯩꯒꯤ ꯗꯨꯀꯥꯟꯗ ꯆꯪꯉꯗꯤ ꯍꯦꯛꯇ ꯉꯥꯎꯔꯦꯕ꯫ ꯑꯩꯈꯣꯏ ꯍꯁꯕꯦꯟꯒꯤ ꯊꯕꯛ ꯑꯃꯗ ꯆꯪꯉꯛꯄꯅꯤ, ꯃꯣꯏꯒ ꯁꯦ ꯈꯪꯅꯕꯅꯤ ꯍꯥꯏꯅ꯫ ꯁꯤꯁꯦ ꯐꯖꯔꯦ꯫ ꯁꯤ ꯃꯆꯨꯁꯦ ꯑꯩ ꯌꯥꯝ ꯄꯥꯝꯃꯦ꯫ ꯉꯁꯥꯏꯗꯤ ꯑꯩ ꯈꯜꯂꯨꯗꯦ꯫ ꯑꯩ ꯚꯤꯗꯤꯑꯣꯒꯤ ꯁꯤ ꯀꯂꯔꯁꯦ ꯌꯥꯝ ꯐꯖꯔꯦ꯫ ꯑꯩ ꯌꯥꯝ ꯄꯥꯝꯃꯦ꯫ ꯑꯁꯤꯒꯤ ꯂꯣꯏꯅ ꯄꯥꯝꯕ ꯉꯥꯛꯇꯅꯦ꯫ ꯁꯤꯒꯁꯨ꯫ ꯑꯩꯈꯣꯏ ꯃꯈꯣꯡꯁꯦ ꯅꯨꯡꯉꯥꯏꯇꯦ ꯍꯥꯏꯔ ꯃꯊꯛ ꯀꯥꯗ꯭ꯔꯦ꯫ ꯑꯣꯀꯦꯁꯣꯔꯤꯗꯒ ꯆꯪꯗ꯭ꯔꯦ ꯉꯁꯤ꯫ ꯁꯤꯒꯁꯨ ꯃꯩꯇꯩꯒꯤ ꯗꯨꯀꯥꯟꯅꯤ, ꯖꯥꯠ ꯁꯨꯅꯕ ꯀꯅꯥꯒꯤ ꯀꯩ ꯀꯩ ꯂꯩ ꯍꯥꯏꯅ ꯂꯣꯏ ꯌꯦꯡꯊꯣꯛꯄ ꯂꯥꯛꯄꯅꯤ꯫ ꯑꯁꯤꯒꯁꯨ ꯅꯨꯄꯤꯒꯤ ꯐꯤꯔꯣꯜꯁꯨ ꯌꯣꯜꯂꯤ꯫ ꯁꯤ ꯚꯦꯔꯥꯏꯇꯤꯁꯅꯤ ꯂꯣꯏ ꯌꯣꯜꯂꯤ꯫ ꯑꯁꯤ ꯑꯉꯥꯡꯒꯤ ꯀꯩꯅꯣꯅꯤ ꯅꯠꯇ꯭ꯔꯥ? ꯐꯨꯔꯤꯠ ꯑꯁꯤꯅ ꯂꯩꯇ꯭ꯔꯦꯡꯗ, ꯃꯤ ꯈꯔ ꯀꯆꯦꯔꯦꯡꯁꯨ ꯍꯥꯏꯀꯣ, ꯂꯩꯇ꯭ꯔꯦꯡ꯫ ꯑꯉꯥꯡꯒꯤ ꯈꯣꯡꯖꯤ ꯑꯆꯧ ꯑꯆꯧꯕ, ꯁꯤꯁꯨ ꯂꯥꯏꯒꯤ ꯐꯤꯅꯤ ꯁꯤꯅ꯫ ꯑꯩꯈꯣꯏꯅ ꯒꯨꯂꯥꯒꯤ ꯁ꯭ꯇꯣꯔ ꯍꯥꯏ ꯈꯪꯉꯤꯁꯦ, ꯊꯥꯏꯅ ꯃꯃꯥꯡꯉꯩꯗ ꯂꯥꯏꯒꯤ ꯐꯤ, ꯑꯩꯈꯣꯏ ꯏꯄꯨꯊꯧꯒꯤ ꯐꯤ, ꯏꯕꯦꯟꯙꯧ ꯂꯥꯏꯔꯦꯝꯕꯤ ꯄꯨꯝꯅꯃꯛꯀꯤ ꯐꯤꯁꯦ ꯁꯤꯁꯨ ꯃꯆꯥ ꯃꯆꯥ ꯁꯤ ꯌꯣꯜꯂꯤ꯫ ꯂꯥꯏꯒꯤ ꯐꯤꯁꯦ ꯃꯣꯏ ꯂꯣꯏꯅꯃꯛ ꯁꯦꯠꯅꯤꯀꯣ, ꯈ꯭ꯋꯥꯡꯆꯦꯠꯇꯒꯤ ꯀꯔꯤ ꯀꯔꯤ꯫ ꯀꯌꯥꯝ ꯄꯤ ꯑꯃꯈꯛꯇ? ꯑꯃꯈꯛꯇꯪꯒꯤ ꯅꯠꯇꯦ, ꯄꯨꯂꯞ ꯀꯩꯅꯣ ꯍꯥꯏꯗꯤꯅꯦ, ꯑꯃꯈꯛꯇꯪ ꯑꯃꯈꯛꯇꯪ ꯃꯥꯟꯅꯗꯦ, ꯁꯦꯠ ꯁꯦꯠ ꯁꯦꯠꯅꯤꯀꯣ꯫ ꯑꯣ, ꯁꯦ ꯂꯥꯏ ꯃꯆꯨ ꯃꯆꯨꯁꯨ ꯇꯣꯉꯥꯜꯂꯤ ꯂꯥꯏ ꯄꯨꯝꯅꯃꯛꯀꯤ꯫ ꯑꯁꯤꯅꯤ ꯈ꯭ꯋꯥꯏꯗꯒꯤ ꯄꯥꯝꯃꯤꯁꯦ꯫ ꯁꯤꯁꯨ, ꯁꯤ ꯌꯣꯜꯂꯤꯅꯤꯀꯣ, ꯁꯤꯁꯨ꯫ ꯁꯤꯅꯤ ꯃꯤꯇꯩ ꯌꯨꯝ ꯑꯣꯏꯔꯗꯤ ꯑꯁꯤꯒꯨꯝꯕ ꯂꯩꯒꯗꯅꯤ꯫ ꯑꯩ ꯍꯧꯖꯤꯛꯇꯤ ꯂꯧꯔꯔꯣꯏ ꯁꯤꯁꯦ꯫ ꯑꯩ ꯌꯥꯝ ꯄꯥꯝꯃꯦ꯫ ꯑꯃꯒ ꯁꯤꯁꯦ ꯌꯦꯡꯉꯨ, ꯑꯁꯤꯁꯦ ꯌꯦꯡꯉꯨ꯫ ꯃꯣꯏꯕꯨꯡ ꯑꯅꯤꯈꯛ ꯄꯥꯏꯔ ꯈꯣꯡꯕ꯫ ꯁꯤꯅꯦ ꯃꯤꯅ ꯉꯥꯡꯅꯔꯤꯗꯣ, ꯃꯣꯏꯕꯨꯡ ꯑꯅꯤꯈꯛ ꯄꯨꯂꯞ ꯈꯣꯡꯕꯁꯦ꯫ ꯁꯤ ꯅꯨꯄꯤꯁꯨ ꯂꯩꯔꯦ, ꯑꯗꯨꯒ ꯁꯤꯅꯤ ꯄꯥꯝꯃꯤ꯫ ꯁꯤꯅꯦ ꯂꯩꯕꯨꯡ ꯍꯥꯏꯕ꯭ꯔꯥ ꯈꯪꯗꯦ꯫ ꯁꯤ ꯐꯖꯔꯦ꯫ ꯁꯤꯁꯨ ꯈꯟꯐꯝ ꯃꯌꯥꯝ ꯑꯃ ꯂꯩꯁꯦ꯫ ꯁꯤꯗꯤ ꯎꯠꯈ꯭ꯔꯦꯗ ꯃꯌꯥꯝ꯫ ꯑꯩ ꯍꯧꯖꯤꯛ ꯆꯠꯂꯅꯤ꯫ ꯆꯠꯂꯁꯤ꯫ ꯑꯩꯈꯣꯏ ꯆꯠꯂꯒꯦꯀꯣ ꯃꯌꯥꯝ꯫ ꯑꯩꯈꯣꯏ ꯆꯠꯂꯒꯦ꯫ ꯑꯟꯖꯟ ꯀꯧꯕ꯭ꯔꯥ? ꯑꯟꯖꯟ ꯅꯠꯇꯦ, ꯒꯣꯄꯥꯜ ꯀꯧꯋꯦ꯫ ꯒꯣꯄꯥꯜ, ꯒꯣꯄꯥꯜ꯫ ꯀꯥꯏ ꯀꯥꯏꯗꯤ ꯂꯩ? ꯀꯔꯤꯕꯣ? ꯐꯔꯦꯗꯣ ꯃꯌꯥꯝ, ꯑꯩꯈꯣꯏ ꯊꯣꯛꯑꯒꯦ ꯍꯧꯖꯤꯛ ꯅꯨꯄꯤ ꯗꯨꯀꯥꯟꯗꯒꯤ꯫ ꯑꯣ, ꯁꯤꯗꯁꯨ ꯂꯩꯔꯤꯔꯥ ꯑꯉꯥꯡꯒꯤ? ꯑꯃꯅ ꯇꯧꯔꯒ ꯑꯃ ꯇꯧꯔꯒ, ꯅꯦꯠꯋꯥꯔꯛꯇꯣ ꯁ꯭ꯂꯣ ꯑꯣꯏꯔꯒꯁꯨ ꯇꯧꯕ꯫ ꯆꯪꯉꯕ? ꯐꯔꯦ, ꯑꯩꯈꯣꯏ ꯆꯠꯂꯒꯦ ꯍꯧꯖꯤꯛ, ꯊꯣꯛꯑꯁꯤ꯫ ꯆꯠꯂꯒꯦ, ꯌꯥꯝ ꯅꯨꯡꯉꯥꯏꯔꯦ꯫ ꯃꯊꯪꯗꯁꯨ ꯑꯗꯨꯝ ꯂꯥꯛꯀꯦ ꯏꯆꯦ꯫ ꯈꯔ ꯑꯗꯨꯝ ꯗꯤꯁꯀꯥꯎꯟ ꯄꯤ꯫ ꯃꯌꯥꯝ ꯑꯍꯥꯟꯕ ꯁꯤ ꯃꯤꯇꯩꯒꯤ ꯀꯩ ꯍꯥꯏ, ꯎꯜꯇꯥ ꯑꯣꯏꯔꯦ ꯁꯤ ꯎꯔꯤꯁꯦ꯫ ꯑꯩ ꯁꯤꯗ ꯒꯨꯂꯥꯞ ꯁ꯭ꯇꯣꯔ ꯍꯥꯏꯀꯣ, ꯑꯁꯤꯅ ꯌꯥꯝ ꯄꯨꯔꯥꯅꯥꯅꯤ ꯍꯥꯏ꯫ ꯁꯤꯒꯁꯨ ꯃꯥꯒ ꯈꯪꯅꯕ ꯂꯩ ꯍꯥꯏꯅ ꯑꯩꯈꯣꯏꯅ ꯆꯪꯉꯨꯔꯦ꯫ ꯁꯤꯁꯨ ꯃꯅꯤꯄꯨꯔꯤ ꯍꯦꯟꯂꯨꯝꯅꯤ, ꯌꯥꯝ ꯂꯤꯔꯕꯅꯤ꯫ ꯁꯤꯁꯦ ꯃꯅꯤꯄꯨꯔꯤ ꯃꯊꯦꯜꯒꯤ ꯃꯅꯥꯛꯇ ꯑꯗꯨꯝ ꯂꯩꯔꯦ꯫ ꯁꯣ, ꯌꯥꯝ ꯅꯨꯡꯉꯥꯏꯔꯦ ꯃꯅꯤꯄꯨꯔꯤ ꯕꯁꯇꯤꯁꯦ ꯉꯁꯤ ꯑꯃꯨꯛꯀ ꯑꯃꯨꯛ ꯂꯥꯛꯄ꯫ ꯑꯇꯩꯗꯗꯤ ꯆꯪꯗꯔꯦ꯫ ꯁꯤꯅꯁꯨ ꯃꯅꯤꯄꯨꯔꯤ ꯕꯁꯇꯤ꯫ ꯕꯥꯏ ꯕꯥꯏ꯫ ꯁꯤ ꯌꯦꯡꯉꯨꯁꯦ ꯃꯌꯥꯝ, ꯕꯖꯥꯔꯅꯤ ꯁꯦ꯫ ꯁꯤꯒꯅ ꯃꯅꯤꯄꯨꯔ ꯁꯥꯏ꯫ ꯑꯁꯤꯅ ꯀꯤꯍꯣꯝꯗꯒꯤ ꯂꯐꯣꯏꯗꯒꯤ ꯁꯨꯃꯥꯏꯅ ꯌꯣꯜꯂꯦꯕ ꯑꯥꯂꯨ ꯃꯆꯥꯁꯤꯡꯁꯤꯁꯦ꯫ ꯑꯥꯂꯨ ꯃꯆꯥ ꯕꯥꯁꯀꯦꯠꯇ ꯌꯣꯜꯂꯦꯕ ꯁꯤꯒ꯫ ꯁꯤꯁꯦ꯫ ꯁꯤꯅ ꯕꯗꯥꯝ ꯃꯥꯟꯕ ꯑꯥꯂꯨꯅꯤ ꯃꯌꯥꯝ꯫ ꯕꯗꯥꯝ ꯃꯥꯟꯕ ꯑꯥꯂꯨ꯫ ꯁꯤꯅ ꯆꯨꯝꯅꯒꯤ ꯃꯆꯥ ꯑꯥꯂꯨ ꯂꯩ꯫ ꯁꯤ ꯇꯤꯜꯍꯧ, ꯑꯥꯂꯨ꯫ ꯁꯤꯅꯤ ꯕꯖꯥꯔ꯫ ꯁꯣꯝꯗꯅ ꯐ꯭ꯔꯨꯠꯁꯀꯤ ꯕꯖꯥꯔ ꯉꯥꯛꯇ꯫ ꯁꯣꯝꯗꯅ ꯍꯤꯟꯖꯥꯡ ꯅꯥꯄꯤ ꯂꯩꯔꯦ꯫ ꯑꯣꯜ ꯏꯟ ꯋꯥꯟ ꯍꯥꯏꯇꯥꯔꯦ꯫ ꯑꯗꯨꯗꯒꯤ ꯁꯣꯝꯗꯅ ꯁꯤꯅꯤꯁꯦ꯫ ꯂꯝꯕꯤꯁꯦ ꯃꯝꯃꯦ꯫ ꯀꯨꯏꯔꯦ ꯁꯨꯃꯥꯏ ꯆꯠꯇꯕ꯫ ꯁꯕꯖꯤ ꯁꯦ ꯐꯨꯠꯄꯥꯠꯇ ꯃꯣꯏꯅꯅꯦ ꯁꯕꯖꯤꯁꯦ ꯌꯣꯟꯁꯤꯜꯂꯦ꯫ ꯃꯃꯥꯡꯗꯅꯦ ꯑꯩꯈꯣꯏ ꯒꯂꯤ ꯂꯩꯁꯦ꯫